ꯃꯌꯥꯝ, ꯉꯁꯤꯗꯤ ꯑꯩꯈꯣꯏꯒꯤ ꯋꯥꯔꯜ ꯃ꯭ꯌꯨꯖꯤꯛ ꯗꯦꯅꯤ, ꯑꯗꯨꯅ ꯏꯁꯩ ꯃꯆꯥ ꯑꯃꯇꯪ ꯃꯌꯥꯝꯗ ꯀꯥꯝꯊꯣꯛꯆꯔꯛꯀꯦ꯫ ꯍꯩꯕ ꯍꯩꯇꯕꯗꯤ ꯈꯪꯗꯦ ꯃꯌꯥꯝ꯫ ꯇ꯭ꯔꯦꯡ! World Music Day. ꯎꯈꯤꯗꯕ ꯐꯖꯔꯦ꯫ ꯀꯨꯏꯔꯦ꯫ ꯏꯖꯤ ꯏꯁꯩ ꯁꯛꯆꯜꯂꯦ꯫ ꯍꯧꯕꯤꯔꯣ꯫ ꯅꯨꯡꯁꯤꯕꯤ ꯁꯛꯇꯝꯗꯣ ꯎꯅꯤꯡꯕꯅ ꯉꯥꯎꯔꯦꯅꯦ ꯋꯥꯈꯜ꯫ ꯅꯨꯡꯁꯤꯕꯤ ꯑꯩꯒꯤ ꯊꯋꯥꯏ ꯑꯣꯏꯔꯤꯕꯤ꯫ ꯀꯔꯤꯒꯤ ꯊꯋꯥꯏ? ꯍꯩꯇꯦ꯫ ꯃꯑꯣꯡ ꯃꯇꯧ ꯃꯥꯜꯍꯟꯕꯅꯤ, ꯑꯗꯨ ꯁꯨꯝ ꯈꯤꯡꯕꯒ ꯍꯩꯕꯖꯥꯠ ꯅꯠꯇꯦ ꯑꯩꯈꯣꯏꯁꯦ꯫ ꯁꯨꯝ ꯁꯦ ꯃ꯭ꯌꯨꯖꯤꯛ ꯑꯃ, ꯒꯤꯇꯔ ꯑꯃ ꯄꯥꯏꯔꯦꯅ ꯁꯦ ꯌꯣꯡꯅ ꯌꯨꯕꯤ ꯀꯣꯟꯕꯒꯅꯤ ꯆꯞ ꯃꯥꯟꯅꯗꯣꯏꯅꯦ ꯑꯩꯅ ꯇꯧꯔꯤꯁꯦ꯫ ꯅꯥ, ꯅꯥ, ꯅꯥ꯫ ꯑꯩꯅ ꯍꯩꯁꯦ "Happy birthday to you" ꯑꯗꯨ ꯈꯛꯇꯪ ꯍꯩꯗꯣ꯫ ꯀꯩꯅꯣ? ꯁꯤ ꯈꯛꯇꯪ ꯍꯩ꯫